ꯑꯩꯈꯣꯏ ꯉꯁꯤ ꯂꯥꯛꯆꯔꯤꯕ ꯒ꯭ꯔꯨꯞ ꯑꯁꯤ ꯂꯈꯤꯄꯨꯔ ꯃꯦꯖꯤꯛ ꯇꯦꯛꯁꯤ ꯗꯤꯕ꯭ꯂꯞꯃꯦꯟ ꯁꯣꯁꯥꯏꯇꯤꯒꯤ ꯇꯔꯞꯇꯒꯤ ꯑꯩꯈꯣꯏ ꯏꯝꯐꯥꯜꯗ ꯁꯃꯁ꯭ꯌꯥ ꯑꯣꯏꯔꯤꯕ, ꯍꯥꯏꯕꯗꯤ ꯒꯣꯟꯗꯣꯒꯣꯟ ꯊꯣꯛꯏꯕ ꯑꯁꯤꯒꯤ ꯁꯤꯗ ꯆꯦꯟꯅꯗꯅ ꯂꯩꯔꯤꯕ ꯃꯔꯛ ꯇꯔꯛ ꯑꯁꯤꯗ ꯃꯤꯖꯣꯔꯥꯝꯗꯒꯤ ꯂꯩꯔꯤꯕ ꯏꯆꯤꯜ ꯏꯅꯥꯎꯁꯤꯡ ꯂꯩꯕꯗ ꯄ꯭ꯔꯣꯕ꯭ꯂꯦꯝ ꯑꯣꯏꯔꯒ ꯂꯥꯛꯇꯨꯅ ꯑꯩꯈꯣꯏꯒꯤ ꯍꯥꯏꯔꯤꯕ ꯕꯤꯅꯥ ꯒꯥꯟꯙꯤꯒꯤ ꯃꯐꯝ ꯑꯁꯤꯗ ꯃꯤꯑꯣꯏ ꯈꯔ, ꯌꯨꯝ ꯈꯔ ꯂꯥꯛꯇꯨꯅ ꯁꯤꯗ ꯆꯥꯕ ꯊꯛꯄꯗ ꯄ꯭ꯔꯣꯕ꯭ꯂꯦꯝ ꯑꯣꯏꯕꯒꯤ ꯄꯥꯎ ꯑꯁꯦ ꯑꯩꯈꯣꯏꯒꯤ ꯂꯈꯤꯄꯨꯔꯒꯤ ꯁꯥꯔꯀꯜꯒꯤ ꯑꯩꯈꯣꯏꯒꯤ SDPO Dinesh ꯀꯨꯃꯥꯔꯅꯁꯨ ꯑꯩꯈꯣꯏꯗ, ꯗꯤꯅꯦꯁ ꯀꯨꯃꯥꯔ ꯁꯥꯕꯅꯁꯨ ꯑꯩꯈꯣꯏꯗ ꯑꯦꯗꯚꯥꯏꯁ ꯇꯧꯕꯤꯔꯛꯏ꯫ ꯍꯥꯏꯔꯤꯕ ꯑꯦꯗꯚꯥꯏꯁ ꯑꯁꯤ ꯀꯣꯟꯅꯅ ꯑꯩꯈꯣꯏꯒꯤ ꯇꯔꯞꯇꯒꯤꯁꯨ ꯃꯇꯦꯡ ꯇꯧꯒꯦ ꯍꯥꯏꯅ ꯈꯜꯂꯒ ꯂꯩꯔꯤꯉꯩꯗ ꯍꯥꯏꯔꯤꯕ ꯑꯣꯖꯥꯁꯤꯅꯁꯨ, ꯍꯥꯏꯔꯤꯕ SDPO ꯁꯥꯔꯅꯁꯨ ꯑꯩꯈꯣꯏꯗ ꯃꯇꯦꯡ ꯇꯧꯕꯤꯔꯒꯗꯤ ꯐꯅꯤ ꯍꯥꯏꯕꯒꯤ ꯑꯦꯗꯚꯥꯏꯁ ꯑꯃ ꯄꯤꯕꯤꯔꯛꯄ ꯃꯇꯥꯡꯗꯒꯤ ꯑꯩꯈꯣꯏꯅ ꯉꯁꯤ ꯉꯝꯖꯕ ꯈꯔ, ꯁꯪꯁꯥꯁꯦ ꯑꯩꯈꯣꯏ ꯌꯥꯝꯅ ꯄꯤꯛꯄ ꯁꯪꯁꯥꯅꯤ, ꯑꯗꯨꯃꯛꯄꯨ ꯑꯣꯏꯔꯒꯁꯨ ꯑꯉꯝꯕ ꯈꯔ ꯑꯩꯈꯣꯏ ꯃꯇꯦꯡ ꯇꯧꯖꯒꯦ ꯍꯥꯏꯅ ꯈꯜꯂꯒ ꯄꯨꯔꯛꯏꯕ ꯈꯔꯁꯤ, ꯑꯥꯏꯇꯦꯝ ꯈꯔꯁꯤ ꯑꯩꯈꯣꯏ ꯆꯦꯡꯒꯨꯝꯕ, ꯑꯩꯈꯣꯏꯒꯤ ꯁꯣꯌꯥꯕꯤꯟꯒꯨꯝꯕ, ꯑꯥꯂꯨꯒꯨꯝꯕ, ꯑꯩꯈꯣꯏꯒꯤ ꯊꯥꯎ, ꯑꯗꯒꯤ ꯁꯨꯃꯥꯏꯅ ꯄꯤꯌꯥꯁ, ꯁꯨꯃꯥꯏꯅ ꯁꯤꯅꯆꯤꯡꯕꯁꯦ ꯑꯩꯈꯣꯏ ꯃꯇꯦꯡ ꯈꯔ ꯄꯤꯒꯦ ꯍꯥꯏꯅ ꯂꯥꯛꯄꯁꯦ ꯑꯩꯈꯣꯏ ꯁꯤꯟꯅꯖꯔꯤ꯫ ꯉꯁꯤꯃꯛ ꯑꯁꯤ ꯑꯩꯈꯣꯏ ꯀꯃꯤꯇꯤꯒꯤ ꯁꯪꯁꯊꯥ ꯑꯩꯈꯣꯏ ꯑꯍꯨꯝ ꯃꯔꯤ, ꯑꯩꯈꯣꯏꯒꯤ ꯚꯥꯏꯁ ꯄ꯭ꯔꯦꯁꯤꯗꯦꯟꯠ, ꯄ꯭ꯔꯦꯁꯤꯗꯦꯟꯠ ꯑꯃꯗꯤ ꯇ꯭ꯔꯦꯖꯔꯔ ꯌꯥꯎꯅ ꯑꯩꯈꯣꯏ ꯉꯁꯤ ꯂꯥꯛꯆꯔꯒ ꯍꯥꯏꯔꯤꯕ ꯄꯣꯠꯁꯛꯁꯤꯡ ꯑꯁꯦ ꯑꯩꯈꯣꯏ ꯉꯁꯤ ꯁꯤꯟꯅꯖꯔꯤ ꯍꯥꯏꯔꯒ ꯑꯩ ꯃꯇꯥꯡ ꯑꯁꯤꯗ ꯂꯣꯏꯁꯤꯟꯖꯔꯦ꯫ Good, good, good.